ꯃꯅꯤꯄꯨꯔꯒꯤ ꯍꯣꯔꯇꯤꯀꯜꯆꯔꯒꯤ ꯑꯣꯔꯒꯥꯅꯤꯛ ꯄꯣꯠꯊꯣꯛ ꯀꯤꯍꯣꯝ ꯃꯦꯇ꯭ꯔꯤꯛ ꯇꯟ 1 ꯉꯁꯤ ꯅ꯭ꯌꯨ ꯗꯦꯜꯂꯤꯒꯤ INAꯗ ꯂꯩꯕ ꯗꯦꯜꯂꯤ ꯍꯥꯠꯇ ꯌꯧꯈꯤꯅꯅꯕ ꯊꯥꯈ꯭ꯔꯦ꯫ ꯁ꯭ꯇꯦꯠ ꯑꯁꯤꯗ ꯇ꯭ꯔꯦꯟ ꯃꯄꯨꯡ ꯐꯥꯅ ꯌꯧꯔꯛꯂꯕꯗꯤ ꯀꯤꯍꯣꯝ ꯌꯥꯎꯅ ꯍꯣꯔꯇꯤꯀꯜꯆꯔꯒꯤ ꯄꯣꯠꯊꯣꯛꯁꯤꯡ ꯃꯄꯥꯟꯗ ꯊꯥꯗꯣꯛꯄ ꯉꯝꯗꯨꯅ ꯁ꯭ꯇꯦꯠꯀꯤ ꯁꯦꯟꯃꯤꯠꯂꯣꯟꯗ ꯅꯠꯇꯅ ꯂꯧꯃꯤꯁꯤꯡꯗ ꯆꯥꯎꯅ ꯀꯥꯟꯅꯕ ꯄꯤꯕ ꯉꯝꯂꯒꯅꯤ ꯍꯥꯏꯅ ꯍꯣꯔꯇꯤꯀꯜꯆꯔ ꯑꯦꯟ ꯁꯣꯏꯜ ꯀꯟꯖꯔꯚꯦꯁꯟꯒꯤ ꯀꯃꯤꯁꯅꯔ ꯊꯥꯏꯇꯨꯡꯂꯣꯡ ꯄꯥꯟꯃꯩꯅ ꯐꯣꯡꯗꯣꯛꯈ꯭ꯔꯦ꯫ ꯉꯁꯤ ꯑꯌꯨꯛ ꯁꯟꯖꯦꯟꯊꯣꯡꯗ ꯂꯩꯕ Department of Horticulture and Soil Conservationꯒꯤ organic ꯑꯥꯎꯠꯂꯦꯠꯇꯒꯤ ꯗꯦꯜꯂꯤꯗ ꯂꯩꯕ ꯑꯣꯔꯒꯥꯅꯤꯛ ꯑꯥꯎꯠꯂꯦꯠ ꯑꯃ ꯑꯣꯏꯔꯤꯕ ꯗꯦꯜꯂꯤ ꯍꯥꯠ INAꯗ ꯃꯄꯥꯟ ꯂꯩꯕꯥꯛꯀꯤ ꯃꯤꯑꯣꯏꯁꯤꯡꯅ ꯌꯥꯝꯅ ꯄꯥꯝꯅꯔꯤꯕ ꯀ꯭ꯋꯤꯟ ꯄꯥꯏꯅꯦꯄꯜ ꯍꯥꯏꯔꯒ ꯈꯪꯅꯔꯤꯕ ꯑꯣꯔꯒꯥꯅꯤꯛꯀꯤ ꯀꯤꯍꯣꯝ ꯃꯦꯇ꯭ꯔꯤꯛ ꯇꯟ 1 ꯃꯅꯤꯄꯨꯔꯒꯤ ꯃꯉꯥꯜ ꯑꯣꯔꯒꯥꯅꯤꯛ ꯀꯧꯕ ꯄ꯭ꯔꯗ꯭ꯌꯨꯁꯔ ꯀꯝꯄꯦꯅꯤ ꯑꯃꯅ ꯃꯔꯨꯑꯣꯏꯕ ꯊꯧꯗꯥꯡ ꯂꯧꯗꯨꯅ ꯃꯅꯤꯄꯨꯔ ꯂꯩꯉꯥꯛꯀꯤ ꯍꯣꯔꯇꯤꯀꯜꯆꯔ ꯑꯦꯟ ꯁꯣꯏꯜ ꯀꯟꯖꯔꯚꯦꯁꯟꯒꯤ ꯃꯇꯦꯡꯒ ꯂꯣꯏꯅꯅ ꯑꯦꯌꯔꯂꯤꯐꯠ ꯇꯧꯗꯨꯅ ꯊꯥꯈ꯭ꯔꯦ꯫ ꯍꯣꯔꯇꯤꯀꯜꯆꯔ ꯑꯦꯟ ꯁꯣꯏꯜ ꯀꯟꯖꯔꯚꯦꯁꯟꯒꯤ ꯀꯃꯤꯁꯅꯔ T ꯄꯥꯟꯃꯩꯅ ꯃꯈꯥ ꯇꯥꯔꯗꯨꯅ ꯃꯅꯤꯄꯨꯔꯒꯤ ꯑꯣꯏꯅꯗꯤ ꯌꯥꯝꯗ꯭ꯔꯕꯁꯨ ꯀꯤꯍꯣꯝ ꯈꯔ ꯃꯄꯥꯟꯗ ꯊꯥꯗꯣꯛꯄ ꯉꯝꯕ ꯍꯥꯏꯕꯁꯤ ꯂꯧꯃꯤꯁꯤꯡꯒꯤꯗ ꯅꯠꯇꯅ ꯁ꯭ꯇꯦꯠ ꯑꯁꯤꯒꯤ ꯁꯦꯟꯃꯤꯠꯂꯣꯟꯗ ꯑꯆꯧꯕ ꯈꯣꯡꯊꯥꯡ ꯑꯃꯅꯤ꯫ ꯀꯤꯍꯣꯝ ꯑꯁꯤ ꯃꯄꯥꯟꯗ ꯌꯥꯝꯅ ꯄꯥꯝꯅꯕ ꯑꯣꯏꯕꯅ ꯊꯥꯔꯛꯅꯕ ꯗꯤꯃꯥꯟ ꯌꯥꯝꯅ ꯂꯩ꯫ ꯍꯟꯗꯛꯇꯁꯨ ꯗꯨꯕꯥꯏꯗ ꯃꯅꯤꯄꯨꯔꯒꯤ ꯀꯤꯍꯣꯝ ꯃꯦꯇ꯭ꯔꯤꯛ ꯇꯟ 30 ꯊꯥꯅꯅꯕ ꯊꯧꯔꯥꯡ ꯇꯧꯔꯝꯕꯅꯤ꯫ ꯑꯗꯨꯕꯨ ꯂꯝꯕꯤ ꯊꯣꯡ ꯑꯃꯗꯤ ꯁ꯭ꯇꯦꯠꯀꯤ ꯍꯧꯖꯤꯛ ꯑꯣꯏꯔꯤꯕ ꯇꯪꯗꯨ ꯂꯩꯇꯥꯗꯕ ꯐꯤꯕꯝꯅ ꯊꯥꯕ ꯉꯝꯈꯤꯗꯦ꯫ ꯃꯁꯤꯃꯛ ꯁ꯭ꯇꯦꯠ ꯑꯁꯤꯒꯤ ꯁꯦꯟꯃꯤꯠꯂꯣꯟꯒꯤ ꯑꯣꯏꯅꯗꯤ ꯃꯥꯡꯖꯕꯅꯤ꯫ ꯃꯁꯤ ꯑꯣꯏꯗꯨꯅꯁꯨ ꯃꯉꯥꯜ ꯑꯣꯔꯒꯥꯅꯤꯛ ꯄ꯭ꯔꯗ꯭ꯌꯨꯁꯔ ꯀꯝꯄꯦꯅꯤꯒꯨꯝꯕ ꯂꯝꯗꯝ ꯑꯁꯤꯗ ꯍꯣꯔꯇꯤꯀꯜꯆꯔꯒꯤ ꯄꯣꯠꯊꯣꯛ ꯄꯨꯊꯣꯛꯄꯗ ꯊꯋꯥꯏ ꯌꯥꯎꯕ ꯂꯧꯃꯤ ꯀꯌꯥ ꯂꯩꯔꯤ꯫ ꯀꯔꯤꯒꯨꯝꯕ ꯁ꯭ꯇꯦꯠ ꯑꯁꯤꯗ ꯇ꯭ꯔꯦꯟ ꯃꯄꯨꯡ ꯐꯥꯅ ꯌꯧꯔꯛꯂꯕꯗꯤ ꯀꯤꯍꯣꯝꯗ ꯅꯠꯇꯅ ꯍꯣꯔꯇꯤꯀꯜꯆꯔꯒꯤ ꯑꯣꯏꯕ ꯄꯣꯠꯊꯣꯛꯁꯤꯡ ꯃꯄꯥꯟꯗ ꯃꯄꯨꯡ ꯐꯥꯅ ꯊꯥꯗꯣꯛꯄ ꯉꯝꯂꯒꯅꯤ ꯍꯥꯏꯈꯤ꯫ ꯄꯥꯏꯅꯦꯄꯜꯁꯤ ꯗꯦꯜꯂꯤꯗ ꯑꯣꯔꯒꯥꯅꯤꯛ ꯑꯥꯎꯠꯂꯦꯠ ꯑꯃ ꯂꯩ꯫ ꯑꯗꯨꯗ ꯔꯟ ꯇꯧꯔꯤꯕ ꯑꯩꯈꯣꯏꯒꯤ ꯐꯥꯔꯃꯔꯁ ꯄ꯭ꯔꯗ꯭ꯌꯨꯁꯔ ꯀꯝꯄꯅꯤꯅ 1 ꯃꯦꯇ꯭ꯔꯤꯛ ꯇꯟ ꯁꯤꯞꯃꯦꯟ ꯇꯧꯗꯣꯔꯤ꯫ ꯑꯩꯈꯣꯏꯒꯤ ꯗꯤꯃꯥꯟꯁꯤ ꯌꯥꯝ ꯂꯩꯕꯅꯤ, ꯑꯗꯨꯕꯨ ꯑꯦꯁ ꯌꯨ ꯅꯣ, ꯁ꯭ꯇꯦꯠꯁꯤꯗ ꯏꯁꯨ ꯏꯁ ꯇ꯭ꯔꯥꯟꯁꯄꯣꯔꯠꯁꯦ ꯂꯝꯕꯤ ꯐꯠꯇꯦ, ꯂꯣ ꯑꯦꯟ ꯑꯣꯔꯗꯔ ꯏꯁꯨ ꯂꯩ, ꯐ꯭ꯔꯤ ꯐ꯭ꯂꯣ ꯑꯣꯐ ꯑꯩꯈꯣꯏꯒꯤ ꯒꯨꯗꯁ ꯑꯦꯟ ꯀꯃꯣꯗꯤꯇꯤ ꯆꯠꯄ ꯉꯝꯗꯦ꯫ ꯍꯟꯗꯛꯃꯛꯁꯤ ꯑꯩꯈꯣꯏ 30 ꯃꯦꯇ꯭ꯔꯤꯛ ꯇꯟ ꯗꯨꯕꯥꯏꯗ ꯊꯥꯒꯗꯧꯕ ꯗꯤꯃꯥꯟ ꯂꯩ꯫ ꯑꯗꯨꯕꯨ the problem is air condition container ꯄꯨꯕ ꯉꯝꯕ ꯂꯥꯛꯄꯗ ꯂꯝꯕꯤꯁꯤꯅ ꯌꯥꯝ ꯄ꯭ꯔꯣꯕ꯭ꯂꯦꯝ ꯂꯩ꯫ ꯍꯥꯏꯋꯦꯁꯤ ꯅꯝꯕꯔ 1, ꯕꯣꯇꯜꯅꯦꯛꯁ ꯂꯩꯕ ꯃꯌꯥꯝꯗ ꯗꯤꯃꯥꯟ ꯃꯌꯥꯝ ꯑꯗꯨꯝ ꯌꯥꯝ ꯂꯩꯕꯒꯤ ꯑꯗꯨꯝꯕ ꯕꯣꯇꯜꯅꯦꯛꯁ ꯈꯔ ꯂꯩ꯫ ꯑꯗꯨꯕꯨ in spite of that, our farmers doing very well. Train ꯂꯥꯛꯂꯕꯗꯤ ꯁꯤꯒꯤ ꯗꯤꯃꯥꯟ ꯅꯨꯡꯃꯥꯟ ꯈꯔ ꯑꯣꯚꯔ ꯇꯧꯔꯗꯤ ꯃꯅꯤꯄꯨꯔꯁꯤꯗ ꯑꯩꯈꯣꯏ ꯐꯥꯔꯃꯔꯁꯅ, ꯁ꯭ꯄꯦꯁꯤꯌꯦꯜꯂꯤ ꯍꯣꯔꯇꯤꯀꯜꯆꯔ ꯀ꯭ꯔꯣꯞꯅ ꯄ꯭ꯔꯣꯁꯄꯔꯤꯇꯤ ꯄꯨꯔꯛꯇꯧꯔꯤꯅꯤ꯫ ꯐ꯭ꯌꯨꯆꯔꯒꯤ ꯄ꯭ꯔꯣꯁꯄꯦꯛꯁꯦ huge potential, and we hope that with this transformative step, ꯉꯁꯤꯗ ꯇꯧꯔꯤꯕꯁꯤꯒꯨꯝꯅ ꯌꯥꯝ ꯀꯥꯟꯅꯕ ꯏꯀꯣꯅꯣꯃꯤꯛ ꯔꯤꯇꯔꯟꯁ ꯀꯣ, ꯔꯦꯚꯤꯅ꯭ꯌꯨ ꯄꯨꯔꯛꯄ ꯉꯝꯅꯕ ꯃꯌꯥꯝ ꯍꯣꯠꯅꯒꯦ꯫